ꯑꯍꯥꯟꯕꯗ ꯍꯧꯖꯤꯛ ꯐꯥꯎꯕꯒꯤ ꯃꯔꯨꯑꯣꯏꯕ ꯄꯥꯎ ꯄꯤꯖꯔꯤ꯫ ꯂꯅꯥꯏꯒꯤ ꯑꯣꯏꯕ ꯈꯦꯟꯅꯕ ꯄꯦꯟꯗꯕ ꯀꯌꯥ ꯂꯩꯔꯕꯁꯨ, ꯄꯣꯂꯤꯇꯤꯁꯤꯌꯟꯁꯤꯡꯅ ꯂꯩꯕꯥꯛꯀꯤ ꯑꯣꯏꯅ ꯑꯋꯥ ꯑꯅꯥ ꯇꯥꯔꯛꯄ ꯊꯧꯗꯣꯛꯁꯤꯡꯗꯗꯤ ꯄꯨꯟꯅ ꯊꯦꯡꯅꯃꯤꯟꯅꯁꯦ ꯍꯥꯏꯅ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯗꯤꯛꯇꯦꯇꯔꯁꯤꯞꯀꯤ ꯃꯑꯣꯡꯗ ꯂꯩꯉꯥꯛꯄ ꯒꯚꯔꯟꯃꯦꯟꯠ ꯊꯨꯞꯆꯤꯟꯈ꯭ꯔꯕ ꯃꯇꯝꯗ ꯁ꯭ꯇꯦꯠ ꯑꯁꯤꯗ ꯆꯥꯎꯈꯠꯄ ꯂꯥꯛꯀꯅꯤ ꯍꯥꯏꯅ ꯁꯤꯑꯦꯜꯄꯤꯒꯤ ꯂꯨꯆꯤꯡꯕ ꯑꯣꯀ꯭ꯔꯝ ꯏꯕꯣꯕꯤꯅ ꯍꯥꯏꯈ꯭ꯔꯦ꯫ ꯑꯃꯗꯤ ꯁꯦꯟꯇꯔꯅ ꯇꯪꯗꯨ ꯂꯩꯇꯥꯕ ꯄꯨꯔꯛꯅꯅꯕ ꯍꯣꯠꯅꯕꯗ ꯌꯥꯅꯤꯡꯗꯕꯁꯤꯡ ꯋꯥꯔꯤ ꯁꯥꯟꯅꯕꯗ ꯌꯥꯗ꯭ꯔꯕꯗꯤ ꯑꯥꯏꯟꯒꯤ ꯃꯇꯨꯡ ꯏꯟꯅ ꯊꯕꯛ ꯂꯧꯈꯠꯄ ꯍꯧꯔꯛꯀꯗꯧꯔꯦ ꯍꯥꯏꯅ ꯑꯦꯝꯑꯦꯜꯑꯦ ꯀꯦꯑꯩꯆ ꯏꯕꯣꯝꯆꯥꯅ ꯐꯣꯡꯗꯣꯛꯈ꯭ꯔꯦ꯫ ꯈꯨꯔꯨꯝꯖꯔꯤ꯫ ꯑꯥꯏꯑꯦꯁꯇꯤꯚꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯂꯅꯥꯏꯒꯤ ꯑꯣꯏꯕ ꯈꯦꯟꯅꯕ ꯄꯦꯟꯗꯕ ꯀꯌꯥ ꯂꯩꯔꯕꯁꯨ, ꯄꯣꯂꯤꯇꯤꯁꯤꯌꯟꯁꯤꯡꯅ ꯂꯩꯕꯥꯛꯀꯤ ꯑꯣꯏꯅ ꯑꯋꯥ ꯑꯅꯥ ꯇꯥꯔꯛꯄ ꯊꯧꯗꯣꯛꯁꯤꯡꯗꯗꯤ ꯄꯨꯟꯅ ꯊꯦꯡꯅꯃꯤꯟꯅꯁꯦ ꯍꯥꯏꯅ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯉꯁꯤ ꯆꯍꯤ ꯑꯁꯤꯒꯤ ꯑꯣꯏꯅ ꯑꯔꯣꯏꯕ ꯄ꯭ꯔꯥꯏꯝ ꯃꯤꯅꯤꯁꯇꯔꯒꯤ 129ꯁꯨꯕ ꯃꯟ ꯀꯤ ꯕꯥꯠ ꯇꯥꯕꯒꯤ ꯊꯧꯔꯝꯗ ꯑꯥꯏꯑꯦꯁꯇꯤꯚꯤ ꯅ꯭ꯌꯨꯁꯀ ꯈꯟꯅꯅ ꯎꯅꯕ ꯑꯃꯗ ꯐꯣꯡꯗꯣꯔꯛꯂꯤ꯫ ꯂꯨꯋꯥꯡꯁꯥꯡꯕꯝꯗ ꯂꯩꯕ ꯃꯍꯥꯛꯀꯤ ꯃꯌꯨꯝꯗ ꯎꯅꯕ ꯑꯗꯨꯗ ꯃꯍꯥꯛꯅ ꯃꯈꯥ ꯇꯥꯔꯗꯨꯅ ꯂꯝꯗꯝ ꯑꯁꯤꯒꯤ ꯊꯣꯛꯂꯤꯕ ꯊꯧꯗꯣꯛ ꯋꯥꯊꯣꯛꯁꯤꯡ ꯑꯁꯤꯒꯤ ꯂꯩꯕꯥꯛ ꯑꯁꯤꯒꯤ ꯀꯣꯟꯁꯇꯤꯇ꯭ꯌꯨꯁꯟꯒꯤ ꯃꯈꯥꯗ ꯄꯤꯔꯤꯕ ꯂꯣ ꯑꯣꯐ the ꯂꯦꯟꯒꯤ ꯃꯈꯥꯗ ꯄꯨꯟꯅ ꯐꯝꯃꯤꯟꯅꯗꯨꯅ ꯑꯩꯈꯣꯏ ꯃꯁꯦꯜ ꯋꯥꯔꯤ ꯁꯥꯟꯅꯗꯨꯅ ꯇꯨꯡꯒꯤ ꯃꯤꯔꯣꯜꯒꯤ ꯑꯐꯕ ꯄꯥꯎꯖꯦꯜ ꯄꯤꯔꯝꯕ ꯉꯝꯅꯅꯕ ꯑꯃꯗꯤ ꯑꯩꯈꯣꯏ ꯄꯨꯟꯅ ꯃꯅꯤꯄꯨꯔꯒꯤ ꯑꯄꯨꯟꯕ ꯁꯛꯇꯝ ꯑꯃꯗꯤ ꯇꯨꯡꯒꯤ ꯃꯤꯔꯣꯜ ꯑꯃꯒꯤꯗꯃꯛ ꯍꯣꯠꯅꯃꯤꯟꯅꯁꯤ꯫ ꯂꯩꯕꯥꯛ ꯑꯁꯤꯗ ꯍꯧꯖꯤꯛ ꯊꯦꯡꯅꯔꯤꯕ ꯑꯋꯥꯕ ꯇꯥꯔꯤꯕ ꯊꯧꯗꯣꯛꯁꯤꯡ ꯑꯁꯤ ꯂꯩꯔꯝꯕ ꯕꯤꯖꯦꯄꯤꯒꯤ ꯂꯩꯉꯥꯛꯅ ꯂꯧꯔꯝꯕ ꯋꯥꯔꯦꯞꯁꯤꯡꯗ ꯀꯔꯤ ꯑꯔꯥꯟꯕ ꯑꯁꯣꯏꯕ ꯂꯩꯕꯅꯣ ꯍꯥꯏꯕꯗꯨ ꯑꯩꯈꯣꯏ ꯃꯁꯦꯜ ꯄꯨꯟꯅ ꯁꯦꯝꯗꯣꯛ ꯁꯦꯝꯖꯤꯟ ꯇꯧꯃꯤꯟꯅꯗꯨꯅ ꯃꯅꯤꯄꯨꯔ ꯀꯟꯅꯅꯕ ꯍꯣꯠꯅꯃꯤꯟꯅꯁꯤ꯫ ꯄꯣꯂꯤꯇꯤꯛꯁ ꯇꯧꯔꯤꯕꯁꯤꯡꯅ ꯄꯨꯟꯕ ꯉꯝꯗ꯭ꯔꯕꯗꯤ ꯃꯤꯌꯥꯝꯁꯨ ꯑꯃꯠꯇ ꯑꯣꯏꯕ ꯉꯝꯂꯣꯏ꯫ ꯑꯃꯅ ꯑꯃꯗ ꯁꯣꯏꯅꯈꯤꯕ, ꯂꯥꯟꯅꯈꯤꯕꯁꯤꯡ ꯆꯨꯝꯊꯣꯛꯃꯤꯟꯅꯗꯨꯅ ꯃꯤꯌꯥꯝꯒꯤ ꯃꯤꯍꯨꯠꯅꯤ ꯍꯥꯏꯅ ꯂꯩꯔꯤꯕꯁꯤꯡꯅ ꯂꯩꯕꯥꯛꯀꯤ ꯊꯧꯗꯣꯛ ꯋꯥꯊꯣꯛꯁꯤꯡꯗ ꯄꯨꯟꯅ ꯊꯕꯛ ꯇꯧꯃꯤꯟꯅꯗꯨꯅ ꯍꯦꯟꯅ ꯃꯄꯥꯡꯒꯜ ꯀꯟꯕ ꯃꯅꯤꯄꯨꯔ, ꯏꯟꯗꯤꯌꯥ ꯑꯃ ꯁꯦꯝꯅꯅꯕ ꯊꯧꯗꯥꯡ ꯂꯧꯃꯤꯟꯅꯁꯤ ꯍꯥꯏꯈꯤ꯫ ꯚꯥꯔꯠꯀꯤ ꯑꯗꯨꯒꯨꯝꯕ ꯁꯪꯕꯤꯙꯥꯟꯒꯤ ꯃꯈꯥꯗ ꯂꯣ ꯑꯣꯐ the ꯂꯦꯟ ꯂꯩꯔꯤꯕ ꯁ꯭ꯇꯦꯠꯁꯤꯒꯤ ꯂꯣꯒꯤ ꯑꯥꯏꯟꯒꯤ ꯃꯇꯨꯡ ꯏꯟꯅ ꯑꯔꯩ ꯂꯩꯇ ꯑꯋꯥꯠ ꯑꯄꯥ ꯃꯦꯟꯅꯔꯒ ꯑꯩꯈꯣꯏ ꯑꯃꯠꯇ ꯑꯣꯏꯅ ꯄꯨꯟꯁꯤ ꯁꯥꯡꯅ ꯂꯥꯛꯀꯗꯧꯔꯤꯕ ꯇꯨꯡꯒꯤ ꯃꯤꯔꯣꯜ ꯄꯨꯝꯅꯃꯛꯇ ꯑꯐꯕ ꯁꯥꯟꯇꯤ ꯂꯩꯕ ꯑꯃꯠꯇ ꯑꯣꯏꯕꯒꯤ ꯄꯥꯎꯖꯦꯜ ꯄꯤꯔꯝꯅꯕꯒꯤꯗꯃꯛꯇ ꯂꯩꯃꯤꯟꯅꯁꯤ꯫ ꯑꯩꯈꯣꯏ ꯄꯨꯟꯅ ꯍꯣꯠꯅꯃꯤꯟꯅꯁꯤ꯫ ꯑꯩꯈꯣꯏ ꯌꯨꯅꯥꯏꯠꯂꯤ ꯍꯤꯡꯃꯤꯟꯅꯁꯤ, ꯌꯨꯅꯥꯏꯠꯂꯤ ꯃꯅꯤꯄꯨꯔꯒꯤ ꯑꯄꯨꯟꯕ ꯁꯛꯇꯝ ꯀꯟꯃꯤꯟꯅꯁꯤ, ꯌꯨꯅꯥꯏꯠꯂꯤ ꯄꯨꯟꯁꯤꯜꯂꯦ ꯍꯥꯏꯔꯀꯥꯟꯗ ꯑꯩꯈꯣꯏ ꯑꯃꯠꯇ ꯑꯣꯏꯕ ꯃꯅꯤꯄꯨꯔ ꯑꯃ ꯁꯦꯝꯁꯤ꯫ ꯄꯣꯂꯤꯇꯤꯁꯤꯌꯟꯁꯤꯡ, ꯑꯩꯒꯤ ꯑꯣꯏꯕ ꯑꯄꯤꯜ ꯑꯃꯇꯪ, ꯑꯩꯒꯤ ꯏꯟꯗꯤꯕꯤꯖꯨꯋꯦꯜꯁꯀꯤ ꯑꯣꯏꯕ ꯗꯤꯐꯔꯦꯟꯁꯦꯁ ꯃꯌꯥꯝ ꯑꯃ ꯂꯩꯅꯒꯅꯤ, ꯄꯦꯟꯗꯕ ꯃꯌꯥꯝ ꯑꯃ ꯂꯩꯅꯒꯅꯤ, ꯑꯗꯨꯕꯨ ꯂꯩꯕꯥꯛꯀꯤ ꯑꯣꯏꯅ ꯊꯦꯡꯅꯔꯤꯕ ꯏꯁꯨ ꯈꯔꯁꯤꯗꯗꯤ ꯑꯩꯈꯣꯏ ꯄꯨꯟꯁꯤꯜꯂꯦ ꯍꯥꯏꯔꯒ ꯁꯔꯀꯥꯔꯅ ꯍꯥꯟꯅ ꯂꯧꯔꯝꯃꯤꯕ ꯋꯥꯔꯦꯞꯁꯤꯗ ꯀꯔꯤ ꯑꯔꯥꯟꯕ ꯂꯩꯕꯅꯣ, ꯁꯔꯀꯥꯔꯅ ꯍꯥꯟꯅ ꯇꯧꯔꯝꯃꯤꯕ ꯊꯕꯛꯁꯤꯗ ꯀꯔꯤ ꯑꯁꯣꯏꯕ ꯂꯩꯕꯅꯣ, ꯃꯗꯨ ꯄꯨꯝꯅꯃꯛꯇꯨ ꯆꯨꯝꯊꯣꯛ ꯆꯨꯝꯁꯤꯟ ꯇꯧꯅꯔꯀꯥꯟꯗ ꯑꯩꯈꯣꯏꯅ ꯌꯨꯅꯥꯏꯠ ꯑꯣꯏꯔꯀꯥꯟꯗ ꯃꯅꯤꯄꯨꯔ ꯀꯟꯒꯅꯤ, ꯄ꯭ꯔꯖꯥ ꯄꯨꯟꯒꯅꯤ꯫ ꯑꯩꯈꯣꯏꯅ ꯌꯨꯅꯤꯇꯤ ꯂꯩꯇ꯭ꯔꯒꯗꯤ ꯄ꯭ꯔꯖꯥ ꯄꯨꯟꯕ ꯉꯝꯃꯣꯏ꯫ ꯁꯣꯏꯅꯈꯤꯕ, ꯂꯥꯟꯅꯈꯤꯕ, ꯑꯁꯣꯏ ꯑꯉꯥꯝ ꯌꯥꯎꯅꯔꯒꯁꯨ ꯑꯩꯈꯣꯏ ꯃꯁꯦꯟ ꯄꯨꯟꯁꯤꯜꯂꯦ ꯍꯥꯏꯔꯒ ꯄ꯭ꯔꯖꯥꯒꯤ ꯃꯤꯍꯨꯠ ꯑꯣꯏꯅ ꯂꯩꯔꯕ ꯑꯩꯈꯣꯏ ꯌꯨꯅꯥꯏꯠꯂꯤ ꯏꯁꯨ ꯕꯦꯁꯗ ꯑꯩꯈꯣꯏ ꯄꯨꯟꯁꯤꯜꯂꯒ ꯃꯅꯤꯄꯨꯔ ꯑꯄꯨꯟꯕ ꯑꯀꯟꯕ ꯃꯅꯤꯄꯨꯔ ꯑꯃ ꯁꯦꯝꯃꯝꯕ, ꯑꯗꯨꯒ ꯑꯄꯨꯟꯕ ꯚꯥꯔꯠꯀꯤ ꯁꯛꯇꯝ ꯀꯟꯅꯅꯕ ꯑꯄꯨꯟꯕ ꯚꯥꯔꯠ ꯑꯃ ꯁꯦꯝꯕꯗ ꯃꯅꯤꯄꯨꯔꯅ ꯑꯆꯧꯕ ꯊꯧꯗꯥꯡ ꯂꯧꯃꯤꯟꯅꯁꯤ ꯍꯥꯏꯕꯁꯤꯃꯈꯛꯇꯪ ꯑꯩ ꯑꯩꯒꯤ ꯀꯂꯤꯛꯁ, ꯑꯩꯒꯤ ꯄꯣꯂꯤꯇꯤꯁꯤꯌꯥꯟ ꯏꯆꯤꯜ ꯏꯅꯥꯎ ꯃꯌꯥꯝꯗꯁꯨ ꯑꯩ ꯑꯄꯤꯜ ꯇꯧꯖꯔꯤ꯫ ꯏꯟꯗꯤꯌꯟ ꯅꯦꯁꯅꯦꯜ ꯀꯣꯡꯒ꯭ꯔꯦꯁꯀꯤ 140ꯁꯨꯕ ꯐꯥꯎꯟꯗꯦꯁꯟ ꯗꯦ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯀꯣꯡꯒ꯭ꯔꯦꯁ ꯚꯋꯟꯗ ꯄꯥꯡꯊꯣꯛꯈ꯭ꯔꯦ꯫ ꯊꯧꯔꯝ ꯑꯗꯨꯗ ꯄꯥꯔꯇꯤꯒꯤ ꯁꯦꯅꯤꯌꯔ ꯂꯤꯗꯔꯁꯤꯡ, ꯊꯧꯃꯤꯁꯤꯡ ꯑꯃꯗꯤ ꯑꯣꯐꯤꯁ ꯕꯤꯌꯔꯔꯁꯤꯡ ꯁꯔꯨꯛ ꯌꯥꯈꯤ꯫ CLP leader Okram ꯏꯕꯣꯕꯤꯅ ꯁꯦꯟꯇꯔ ꯑꯃꯁꯨꯡ ꯁ꯭ꯇꯦꯠꯇ ꯃꯥꯟꯅꯕ ꯄꯥꯔꯇꯤꯅ ꯂꯩꯉꯥꯛꯇ꯭ꯔꯒꯗꯤ ꯆꯥꯎꯈꯠꯄ ꯉꯝꯂꯣꯏ ꯍꯥꯏꯕ ꯋꯥꯈꯜ ꯑꯁꯤ ꯂꯥꯟꯅ ꯊꯥꯖꯕꯅꯤ꯫ ꯁꯦꯟꯇꯔ ꯑꯃꯁꯨꯡ ꯁ꯭ꯇꯦꯠꯇ BJPꯅ ꯂꯩꯉꯥꯛꯂꯕꯁꯨ ꯃꯅꯤꯄꯨꯔꯒꯤ ꯃꯤꯌꯥꯝꯗ ꯑꯋꯥꯕ ꯄꯤꯕ ꯅꯠꯇꯅ ꯆꯥꯎꯈꯠꯄꯒꯤ ꯃꯃꯤ ꯇꯥꯕ ꯎꯗꯦ꯫ ꯏꯟꯗꯤꯌꯥꯒꯤ ꯐ꯭ꯔꯤꯗꯝ ꯁ꯭ꯇ꯭ꯔꯒꯜ ꯑꯃꯗꯤ ꯀꯣꯟꯁꯇꯤꯇ꯭ꯌꯨꯁꯟ ꯁꯦꯝꯕꯗ ꯑꯆꯧꯕ ꯊꯧꯗꯥꯡ ꯂꯧꯈꯤꯕ ꯀꯣꯡꯒ꯭ꯔꯦꯁ ꯄꯥꯔꯇꯤꯒꯤ ꯀꯣꯡꯒ꯭ꯔꯦꯁꯃꯦꯟꯁꯤꯡꯅ ꯆꯥꯎꯊꯣꯛꯆꯕ ꯐꯥꯎꯏ꯫ ꯃꯅꯤꯄꯨꯔꯒꯤ ꯁꯦꯟ ꯊꯨꯝꯒꯤ ꯐꯤꯕꯝ ꯁꯥꯊꯤꯅ ꯁꯣꯛꯄꯅ ꯃꯅꯤꯄꯨꯔꯗ ꯁꯦꯟꯕꯥ ꯆꯍꯤ 3ꯂꯣꯝ ꯑꯁꯤꯗ ꯑꯐꯕ ꯆꯥꯎꯈꯠ ꯊꯧꯔꯥꯡꯒꯤ ꯑꯣꯏꯕ ꯊꯕꯛ ꯄꯥꯏꯈꯠꯄ ꯉꯝꯗꯦ ꯍꯥꯏꯈꯤ꯫ ꯃꯍꯥꯛꯅ ꯃꯈꯥ ꯇꯥꯅ ꯁꯦꯜꯒꯤꯗꯃꯛ ꯁꯦꯟꯇꯔꯗ ꯅꯤꯒꯗꯕ ꯅꯠꯇꯦ, ꯆꯍꯤ ꯑꯃꯒꯤ ꯕꯖꯦꯠꯇ ꯀꯥꯏꯗꯨꯅ ꯂꯩꯈ꯭ꯔꯕꯅꯤ꯫ ꯗꯤꯛꯇꯦꯇꯔꯁꯤꯞꯀꯤ ꯃꯑꯣꯡꯗ ꯂꯩꯉꯥꯛꯄ ꯒꯚꯔꯟꯃꯦꯟꯠ ꯊꯨꯞꯆꯤꯟꯈ꯭ꯔꯕ ꯃꯇꯝꯗ ꯁ꯭ꯇꯦꯠ ꯑꯁꯤꯗ ꯆꯥꯎꯈꯠꯄ ꯂꯥꯛꯀꯅꯤ ꯍꯥꯏꯈꯤ꯫ ꯏꯕꯣꯕꯤꯅ ꯇꯧꯈꯤꯁꯤ ꯂꯥꯜꯂꯦꯅ ꯍꯥꯏꯕꯗꯨꯕꯨ ꯂꯥꯜꯂꯝꯕ ꯇꯥꯔꯗꯤ ꯑꯩ ꯄꯕ꯭ꯂꯤꯛꯂꯤ ꯑꯦꯄꯣꯂꯣꯖꯥꯏꯖ ꯇꯧꯕ, "ꯁꯣꯔꯤ, ꯃꯗꯨ ꯁꯣꯏꯈ꯭ꯔꯦ, ꯑꯩ ꯃꯇꯨꯡꯗ ꯑꯃꯨꯛ ꯇꯧꯖꯔꯣꯏ" ꯍꯥꯏꯕꯁꯤꯕꯨ what is the harm? ꯅꯨꯄꯥ ꯊꯣꯛꯅ ꯍꯥꯏꯕ ꯉꯝꯗꯕ ꯍꯥꯏꯕꯗꯤ ꯗꯤꯛꯇꯦꯇꯔ ꯍꯥꯏꯕꯅꯦꯕ꯫ ꯗꯤꯛꯇꯦꯇꯔꯁꯦ ꯑꯁꯤꯡꯕꯅꯦ ꯂꯧꯗꯦ, ꯑꯄꯪꯕꯅꯦ꯫ ꯃꯣꯏ ꯀꯌꯥꯝ ꯀꯨꯏꯅ ꯗꯤꯛꯇꯦꯇꯔ ꯑꯣꯏꯗꯣꯏꯕ? ꯃꯣꯏ ꯀꯌꯥꯝ ꯀꯨꯏꯅ ꯁꯥꯁꯟ ꯇꯧꯗꯣꯏꯅꯣꯕ ꯃꯣꯏ? ꯁꯨꯃꯥꯏꯅ ꯑꯩꯈꯣꯏ ꯀꯣꯡꯒ꯭ꯔꯦꯁꯀꯤ ꯅꯨꯡꯉꯥꯏꯔꯕ ꯅꯨꯃꯤꯠꯁꯤꯗꯩꯗ ꯑꯩꯅ ꯑꯄꯤꯜ ꯇꯧꯖꯅꯤꯡꯉꯤ, ꯃꯅꯤꯄꯨꯔꯁꯤꯗꯩꯗ ꯇꯪꯗꯨ ꯂꯩꯇꯥꯕ, ꯑꯃꯒ ꯑꯃꯒ ꯆꯥꯟꯅ ꯆꯤꯟꯅꯅ, ꯌꯥꯝꯅ ꯅꯨꯡꯁꯤꯅꯅ ꯑꯩꯈꯣꯏ ꯃꯤꯑꯣꯏꯕꯒꯤ ꯄꯨꯟꯁꯤꯁꯦ ꯑꯩꯈꯣꯏ ꯈꯨꯗꯤꯡꯃꯛ ꯑꯃꯠꯇꯁꯨ ꯑꯣꯃꯣꯔ ꯅꯠꯇꯦꯅ ꯑꯍꯜ ꯂꯃꯟꯁꯤꯡꯅ ꯍꯥꯏꯅꯗꯥꯏꯅꯦ, ꯄꯥꯔꯃꯅꯦꯟꯁꯨ ꯅꯠꯇꯦꯕ꯫ ꯃꯇꯝ ꯈꯤꯇꯪ ꯂꯩꯕꯁꯤꯗꯩꯗ ꯑꯩꯈꯣꯏ ꯈꯨꯗꯤꯡꯃꯛ ꯆꯥꯟꯅ ꯆꯤꯟꯅꯅ, ꯅꯨꯡꯁꯤꯅꯅ, ꯌꯥꯝꯅ ꯄꯤꯁꯐꯨꯜ ꯀꯣꯑꯦꯛꯖꯤꯁꯇꯦꯟꯁ ꯂꯩꯍꯟꯁꯤ ꯍꯥꯏꯔꯒꯗꯤ ꯀꯣꯡꯒ꯭ꯔꯦꯁ ꯄꯥꯔꯇꯤꯁꯤ ꯃꯄꯥꯡꯒꯜ ꯀꯟꯈꯠꯂꯕꯗꯇ, ꯀꯣꯡꯒ꯭ꯔꯦꯁ ꯄꯥꯔꯇꯤꯅ ꯁꯥꯁꯣꯟ ꯇꯧꯕ ꯃꯔꯥ ꯆꯠꯄ ꯁ꯭ꯇꯦꯕꯜ ꯒꯣꯔꯃꯦꯟ ꯑꯃ ꯂꯩꯔꯕ ꯃꯇꯝꯗꯨꯗ ꯚꯥꯔꯠꯇ, ꯃꯅꯤꯄꯨꯔꯗ ꯌꯥꯝ ꯇꯪꯗꯨ ꯂꯩꯇꯥꯕ ꯁꯃꯥꯖ ꯑꯃ, ꯌꯥꯝꯅ ꯄꯤꯁꯐꯨꯜ ꯑꯣꯏꯕ ꯁꯃꯥꯖ ꯑꯃ ꯂꯥꯛꯀꯅꯤ꯫ 140ꯁꯨꯕ INCꯒꯤ ꯃꯄꯣꯛ ꯅꯨꯃꯤꯠ ꯊꯧꯔꯝꯒ ꯃꯔꯤ ꯂꯩꯅꯅ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ BJPꯅ ꯂꯩꯕꯥꯛ ꯑꯁꯤꯒꯤ ꯗꯦꯃꯣꯀ꯭ꯔꯦꯁꯤꯕꯨ ꯅꯝꯁꯤꯟꯗꯨꯅ ꯊꯝꯂꯤ, ꯄꯥꯋꯔ ꯄꯥꯏꯔꯦ ꯍꯥꯏꯗꯨꯅ ꯀꯟꯁꯇꯤꯇ꯭ꯌꯨꯁꯟ ꯈꯣꯡꯒꯥꯎꯅꯗꯨꯅ ꯂꯣ ꯑꯃꯁꯨꯡ ꯔꯨꯜꯒꯤ ꯋꯥꯡꯃꯗ ꯃꯈꯣꯏꯅ ꯇꯧꯅꯤꯡꯕꯇ ꯇꯧꯔꯤ ꯍꯥꯏꯈꯤ꯫ ꯅꯍꯥꯁꯤꯡꯒꯤ ꯌꯥꯏꯐꯅꯅꯕ ꯀꯣꯡꯒ꯭ꯔꯦꯁꯅ ꯍꯣꯠꯅꯗꯨꯅ ꯂꯥꯛꯂꯤ ꯑꯃꯗꯤ ꯅꯨꯄꯤ ꯑꯉꯥꯡꯒꯤ ꯍꯛ ꯀꯟꯕ ꯑꯃꯁꯨꯡ ꯃꯄꯥꯡꯒꯜ ꯀꯜꯍꯟꯅꯅꯕ ꯂꯦꯞꯈꯤꯒꯅꯤ꯫ BJPꯅ ꯃꯅꯤꯄꯨꯔꯗ ꯇꯪꯗꯨ ꯂꯩꯇꯥꯗꯕ ꯊꯣꯛꯍꯟꯕꯇ ꯅꯠꯇꯅ ꯗꯤꯁꯦꯝꯕꯔ ꯐꯥꯎꯕꯗ ꯂꯥꯟꯖꯦꯟꯅꯔꯤꯕꯁꯤꯡ ꯌꯨꯝ ꯌꯨꯝꯗ ꯇꯥꯡꯀꯛ ꯑꯍꯨꯝ ꯊꯣꯛꯅ ꯍꯟꯖꯤꯟꯍꯟꯒꯅꯤ ꯍꯥꯏꯈꯤꯕ ꯑꯗꯨ ꯍꯧꯖꯤꯛ ꯗꯤꯁꯦꯝꯕꯔ ꯂꯣꯏꯔꯕ ꯐꯥꯎꯕꯗ ꯉꯥꯛꯄ ꯉꯝꯗ꯭ꯔꯦ꯫ ꯊꯕꯛ ꯐꯪꯗꯕꯒꯤ ꯆꯥꯡ ꯍꯦꯟꯒꯠꯂꯦ꯫ ꯂꯣꯀꯦꯜ ꯁꯦꯜꯐ ꯒꯚꯔꯟꯃꯦꯟꯠ ꯑꯃꯗꯤ ADCꯁꯤꯡꯒꯤ ꯃꯤꯈꯜ ꯄꯥꯡꯊꯣꯛꯄ ꯉꯝꯗ꯭ꯔꯦ꯫ ꯃꯌꯥꯝ ꯑꯁꯤꯅ ꯃꯔꯝ ꯑꯣꯏꯔꯒ ꯃꯅꯤꯄꯨꯔ ꯃꯥꯡꯂꯣꯝꯗ ꯆꯪꯁꯤꯟꯕ ꯉꯝꯗ꯭ꯔꯦ꯫ ꯀꯣꯡꯒ꯭ꯔꯦꯁ ꯄꯥꯔꯇꯤ ꯈꯛꯇꯅ ꯃꯅꯤꯄꯨꯔꯗ ꯇꯪꯗꯨ ꯂꯩꯇꯥꯕ ꯍꯟꯖꯤꯜꯍꯟꯕ ꯑꯃꯗꯤ ꯆꯥꯎꯈꯠ ꯊꯧꯔꯥꯡꯒꯤ ꯊꯕꯛꯁꯤꯡ ꯄꯥꯏꯈꯠꯄ ꯉꯝꯒꯅꯤ ꯍꯥꯏꯈꯤ꯫ ꯉꯁꯤ ꯇꯣꯉꯥꯟ ꯇꯣꯉꯥꯟꯕ ꯀꯣꯟꯁꯇꯤꯇ꯭ꯌꯨꯁꯟꯕꯨ ꯈꯣꯡꯒꯥꯎꯅꯗꯨꯅ ꯑꯩꯈꯣꯏꯒꯤ ꯂꯤꯗꯔꯁꯤꯡꯅ ꯆꯠꯂꯝꯕ ꯃꯌꯥꯝ, ꯃꯤꯌꯥꯝꯒꯤ ꯌꯥꯏꯐꯅꯕ ꯊꯕꯛ ꯄꯤꯅꯅꯕ ꯃꯍꯥꯇꯃꯥ ꯒꯥꯟꯙꯤ, ꯅꯔꯦꯒꯥ, MGNREGS ꯑꯁꯤꯅꯆꯤꯡꯕ ꯃꯌꯥꯝ ꯂꯣꯏꯅ ꯃꯨꯠꯊꯠꯂꯒ ꯑꯩꯈꯣꯏꯒꯤ ꯂꯤꯒꯦꯜ ꯒꯔꯦꯟꯇꯤ ꯄꯤꯕ ꯃꯌꯥꯝꯁꯤꯡꯗꯨ ꯇꯞꯅ ꯇꯞꯅ ꯊꯨꯒꯥꯏꯔꯛꯏ꯫ ꯃꯔꯝ ꯑꯁꯤꯅ ꯑꯩꯈꯣꯏ ꯀꯪꯒ꯭ꯔꯦꯁ ꯄꯥꯔꯇꯤꯒꯤ ꯏꯍꯧ ꯖꯅꯋꯥꯔꯤꯒꯤ ꯇꯥꯡ 5ꯗꯒꯤ ꯍꯧꯔꯒꯅꯤ꯫ ꯃꯔꯝ ꯑꯁꯤꯅ ꯉꯁꯤ ꯂꯩꯔꯤꯕ ꯃꯤꯌꯥꯝ ꯈꯨꯗꯤꯡꯃꯛꯅ ꯁꯍꯖꯣꯛ ꯄꯤꯕꯤꯌꯨ꯫ ꯂꯝꯗꯝ ꯑꯁꯤꯒꯤ ꯇꯣꯉꯥꯟ ꯇꯣꯉꯥꯟꯕ ꯂꯤꯗꯔꯁꯤꯡ, ꯂꯥꯏꯔꯤꯛ ꯍꯩꯕ ꯀꯌꯥ, ꯁꯔꯀꯥꯔꯒꯤ ꯊꯕꯛ ꯇꯧꯔꯤꯕ ꯀꯌꯥꯅ ꯇꯁꯦꯡ ꯇꯁꯦꯡꯂꯕ ꯑꯉꯧꯕ ꯆꯦꯕꯥꯡꯒꯨꯝꯂꯕ ꯀꯪꯒ꯭ꯔꯦꯁ ꯄꯥꯔꯇꯤꯒꯤ ꯋꯥꯈꯜꯂꯣꯟ ꯑꯃꯁꯨꯡ ꯑꯥꯏꯗꯤꯌꯣꯂꯣꯖꯤ ꯊꯥꯖꯕꯤꯗꯨꯅ ꯂꯝꯗꯝ ꯑꯁꯤꯗ ꯑꯐꯕ, ꯁꯥꯟꯇꯤ ꯂꯩꯕ, ꯆꯥꯎꯈꯠꯄ ꯑꯗꯨꯒꯨꯝꯕ ꯁꯔꯀꯥꯔ ꯑꯃ ꯄꯨꯔꯛꯅꯕ ꯍꯣꯠꯅꯅꯕꯒꯤꯗꯃꯛꯇ ꯀꯪꯒ꯭ꯔꯦꯁ ꯄꯥꯔꯇꯤꯕꯨ ꯑꯃꯨꯛꯀ ꯍꯟꯅ ꯊꯥꯖꯕꯤꯌꯨ ꯑꯃꯁꯨꯡ ꯃꯗꯨ ꯄꯥꯡꯊꯣꯛꯅꯕꯒꯤꯗꯃꯛꯇ ꯀꯪꯒ꯭ꯔꯦꯁꯀꯤ ꯂꯤꯗꯔꯁꯤꯡꯅ ꯍꯧꯖꯤꯛ ꯁꯦꯝ ꯁꯥꯗꯨꯅ ꯂꯩꯔꯦ꯫ ꯄꯥꯔꯇꯤꯒꯤ ꯑꯣꯐꯤꯁ ꯀꯌꯥꯗ ꯄꯥꯡꯊꯣꯛꯅꯕꯒꯨꯝ ꯏꯟꯗꯤꯌꯟ ꯅꯦꯁꯅꯦꯜ ꯀꯪꯒ꯭ꯔꯦꯁꯀꯤ 140ꯁꯨꯕ ꯐꯥꯎꯟꯗꯦꯁꯟ ꯗꯦꯒꯤ ꯊꯧꯔꯝ ꯉꯁꯤ ꯋꯥꯡꯕꯜꯗ ꯂꯩꯕ ꯀꯪꯒ꯭ꯔꯦꯁ ꯚꯋꯟꯗꯁꯨ ꯈꯥꯉꯕꯣꯛ ꯕ꯭ꯂꯣꯛ ꯀꯪꯒ꯭ꯔꯦꯁ ꯀꯃꯤꯇꯤꯅ ꯁꯤꯟꯗꯨꯅ ꯄꯥꯡꯊꯣꯛꯈ꯭ꯔꯦ꯫ ꯊꯧꯔꯝ ꯑꯗꯨꯗ DCC ꯊꯧꯕꯥꯜꯒꯤ working president Th Ibomcha, founder president Kh Ibotombi, DYCCꯒꯤ president ꯃꯥꯂꯦꯝꯉꯥꯟꯕ ꯌꯥꯝꯕꯦꯟ, KAYCCꯒꯤ ꯄ꯭ꯔꯁꯤꯗꯦꯟꯠ Kh Doren, KBMCCꯒꯤ ꯄ꯭ꯔꯁꯤꯗꯦꯟꯠ A ꯇꯝꯐꯥꯁꯅꯥ ꯑꯃꯗꯤ DMCCꯒꯤ ꯄ꯭ꯔꯁꯤꯗꯦꯟꯠ L ꯉꯥꯟꯕꯤꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯐꯥꯗꯔ ꯑꯣꯐ ꯅꯦꯁꯟ ꯃꯍꯥꯇꯃꯥ ꯒꯥꯟꯙꯤ, INCꯒꯤ ꯐꯔꯁꯠ ꯄ꯭ꯔꯁꯤꯗꯦꯟꯠ ꯋꯣꯃꯦꯁ ꯆꯨꯟꯗꯔ ꯕꯦꯅꯔꯖꯤ ꯑꯃꯗꯤ Founder of Indian National Congress Allan Octavian ꯍ꯭ꯌꯨꯝꯒꯤ ꯐꯣꯇꯣꯗ ꯂꯩ ꯀꯠꯇꯨꯅ ꯀꯪꯒ꯭ꯔꯦꯁꯀꯤ ꯂꯩꯈꯤꯗ꯭ꯔꯕ ꯂꯨꯆꯤꯡꯕ ꯄꯨꯝꯕꯗ ꯏꯀꯥꯏ ꯈꯨꯝꯅꯕ ꯎꯠꯈꯤꯕꯒ ꯂꯣꯏꯅꯅ ꯍꯔꯥꯎ ꯅꯨꯡꯉꯥꯏꯕ ꯐꯣꯡꯗꯣꯛꯄ ꯑꯣꯏꯅ ꯀꯪꯒ꯭ꯔꯦꯁ ꯃꯦꯝꯕꯔꯁꯤꯡꯅ ꯏꯁꯩ ꯅꯣꯡꯃꯥꯏ ꯑꯃꯗꯤ ꯁꯩꯔꯦꯡꯅꯆꯤꯡꯕ ꯀꯌꯥ ꯎꯠꯇꯨꯅ ꯅꯨꯡꯉꯥꯏꯕ ꯐꯣꯡꯗꯣꯛꯈꯤ꯫ 140ꯁꯨꯕ ꯏꯟꯗꯤꯌꯟ ꯅꯦꯁꯅꯦꯜ ꯀꯪꯒ꯭ꯔꯦꯁꯀꯤ ꯐꯥꯎꯟꯗꯦꯁꯟ ꯗꯦ ꯁꯒꯣꯜꯕꯟ ꯕ꯭ꯂꯣꯛ ꯀꯪꯒ꯭ꯔꯦꯁ ꯀꯃꯤꯇꯤꯅꯁꯨ ꯁꯤꯟꯗꯨꯅ ꯉꯁꯤ ꯍꯥꯟꯅꯒꯤ ꯑꯦꯁꯦꯝꯕ꯭ꯂꯤ ꯀꯟꯁꯇꯤꯇ꯭ꯋꯦꯟꯁꯤ ꯑꯁꯤꯒꯤ ꯀꯪꯒ꯭ꯔꯦꯁꯀꯤ ꯀꯦꯟꯗꯤꯗꯦꯠ ꯃꯣꯏꯔꯥꯡꯊꯦꯝ ꯃꯣꯃꯣꯒꯤ ꯌꯨꯝ ꯁꯒꯣꯜꯕꯟ ꯁꯂꯥꯝ ꯂꯩꯀꯥꯏꯗꯁꯨ ꯄꯥꯡꯊꯣꯛꯈ꯭ꯔꯦ꯫ ꯁꯦꯟꯇꯔꯅ ꯇꯪꯗꯨ ꯂꯩꯇꯥꯕ ꯄꯨꯔꯛꯅꯅꯕ ꯍꯣꯠꯅꯕꯗ ꯌꯥꯅꯤꯡꯗꯕꯁꯤꯡ ꯋꯥꯔꯤ ꯁꯥꯟꯅꯕꯗ ꯌꯥꯗ꯭ꯔꯕꯗꯤ ꯑꯥꯏꯟꯒꯤ ꯃꯇꯨꯡ ꯏꯟꯅ ꯊꯕꯛ ꯂꯧꯈꯠꯄ ꯍꯧꯔꯛꯀꯗꯧꯔꯦ ꯍꯥꯏꯅ ꯂꯝꯂꯥꯏ ꯀꯦꯟꯗ꯭ꯔꯒꯤ MLA Kh ꯏꯕꯣꯝꯆꯥꯅ ꯐꯣꯡꯗꯣꯛꯈ꯭ꯔꯦ꯫ ꯋꯥꯐꯝ ꯑꯁꯤ Manipur State Rural Livelihood Mission, MSRLMꯒꯤ ꯃꯤꯔꯦꯡ ꯃꯈꯥꯗ Gender and Social Coordinating Committeeꯅ ꯁꯤꯟꯗꯨꯅ ꯁꯥꯕꯨꯡꯈꯣꯛ ꯀꯝꯃ꯭ꯌꯨꯅꯤꯇꯤ ꯍꯣꯜꯗ ꯄꯥꯡꯊꯣꯛꯈꯤꯕ Child Marriage and Domestic Violenceꯀꯤ awareness ꯊꯧꯔꯝꯒ ꯃꯔꯤ ꯂꯩꯅꯅ ꯐꯣꯡꯗꯣꯛꯈꯤꯕꯅꯤ꯫ MLA Kh ꯏꯕꯣꯝꯆꯥꯅ ꯃꯈꯥ ꯇꯥꯈꯤꯕꯗ, ꯍꯧꯈꯤꯕ ꯗꯤꯁꯦꯝꯕꯔ 14ꯗ ꯁꯦꯟꯇꯔꯅ ꯁꯤꯟꯗꯨꯅ ꯍꯥꯟꯅ ꯎꯅꯕ ꯌꯥꯅꯔꯝꯗꯕ ꯃꯩꯇꯩ ꯑꯃꯗꯤ ꯀꯨꯀꯤ MLAꯁꯤꯡ ꯌꯥꯎꯅ ꯄꯨꯟꯅ ꯃꯤꯐꯝ ꯄꯥꯡꯊꯣꯛꯈꯤꯕ ꯑꯗꯨ ꯇꯪꯗꯨ ꯂꯩꯇꯥꯕ ꯄꯨꯔꯛꯅꯅꯕ ꯍꯣꯠꯅꯕꯒꯤ ꯊꯧꯁꯤꯜ ꯑꯃꯅꯤ꯫ ꯇꯪꯗꯨ ꯂꯩꯇꯥꯕ ꯄꯨꯔꯛꯅꯅꯕ ꯍꯣꯠꯅꯔꯤꯕ ꯑꯁꯤꯗ ꯌꯥꯅꯤꯡꯕ ꯌꯥꯅꯤꯡꯗꯕ ꯀꯌꯥ ꯑꯃ ꯌꯥꯎꯔꯤ꯫ ꯃꯈꯣꯏꯁꯤꯡ ꯑꯗꯨ ꯁꯦꯟꯇꯔꯅ ꯑꯈꯟꯅꯅ ꯋꯥꯔꯤ ꯁꯥꯟꯅꯕ ꯌꯥꯅꯅꯕ ꯄꯨꯔꯛꯅꯅꯕ ꯍꯣꯠꯅꯒꯗꯧꯔꯤ ꯍꯥꯏꯈꯤ꯫ ꯑꯃꯅ ꯑꯃꯅ ꯂꯥꯟꯈꯤꯕ, ꯑꯃꯅ ꯁꯣꯏꯈꯤꯕ ꯄꯨꯝꯅꯃꯛꯇꯣ ꯉꯥꯛꯅꯔꯁꯤ, ꯑꯗꯨꯒ ꯑꯩꯈꯣꯏ ꯃꯅꯤꯄꯨꯔꯗ ꯁꯥꯟꯇꯤ ꯊꯝꯅꯕ ꯍꯣꯠꯅꯁꯤ ꯍꯥꯏꯕꯗꯨꯒꯤ ꯋꯥꯔꯤꯅꯤ ꯁꯥꯟꯅꯔꯨꯔꯤꯗꯣ꯫ ꯑꯗꯨꯒ ꯂꯣꯏꯅꯅ ꯀꯝꯃꯨꯅꯤꯇꯤ ꯂꯣꯏꯅꯃꯛ, ꯅꯥꯒꯥꯒꯤ ꯃꯤꯍꯨꯠ ꯌꯥꯎꯕ, ꯀꯨꯀꯤꯒꯤ ꯃꯤꯍꯨꯠ ꯌꯥꯎꯕ, ꯄꯥꯉꯟꯒꯤ ꯌꯥꯎꯕ, ꯑꯗꯨꯒ ꯑꯩꯈꯣꯏꯒꯤ ꯃꯩꯇꯩꯒꯤ ꯌꯥꯎꯕ ꯃꯤꯍꯨꯠ ꯃꯌꯥꯝ ꯁꯨꯅ ꯌꯥꯎꯕ ꯒꯣꯔꯃꯦꯟ ꯑꯃ ꯁꯦꯝꯕꯤꯅꯕꯒꯤ ꯄꯥꯏꯈꯠꯂꯛꯏꯕ ꯊꯧꯔꯥꯡꯅꯤ꯫ ꯃꯗꯨꯕꯨ ꯌꯥꯈꯤꯗꯅ ꯑꯗꯨꯒꯨꯝꯕ ꯒꯣꯔꯃꯦꯟ ꯑꯃ ꯂꯩꯈ꯭ꯔꯕ ꯃꯇꯨꯡꯗꯗꯤ ꯑꯇꯩ ꯌꯥꯅꯤꯡꯗꯕ ꯀꯥꯡꯕꯨ ꯑꯃꯁꯨ ꯂꯩꯇꯕ ꯅꯠꯇꯦ, ꯂꯩ꯫ ꯌꯥꯅꯤꯡꯗꯕ ꯀꯥꯡꯕꯨꯁꯤꯡꯗꯨꯁꯨ ꯇꯞꯅ ꯇꯞꯅ ꯋꯥꯔꯤ ꯁꯥꯕ, ꯑꯗꯨ ꯌꯥꯗ ꯌꯥꯗꯕ ꯀꯥꯡꯕꯨꯗꯨꯅ ꯑꯥꯏꯟꯒꯤ ꯃꯇꯨꯡ ꯏꯟꯅ ꯑꯦꯛꯁꯟ ꯂꯧꯈꯠꯄ, ꯑꯗꯨꯃꯥꯏꯅ ꯇꯧꯔꯒ ꯃꯄꯨꯡ ꯐꯥꯕ ꯁꯥꯟꯇꯤ ꯄꯨꯔꯛꯅꯕꯒꯤꯗꯃꯛꯇ ꯑꯗꯨꯒꯨꯝꯕ ꯃꯤꯇꯤꯡꯗꯨ ꯁꯤꯜꯂꯛꯏꯕꯅꯦ꯫ ꯀꯔꯤꯒꯨꯝꯕ ꯊꯧꯗꯣꯛ ꯋꯥꯊꯣꯛ ꯑꯃ ꯊꯣꯛꯄ ꯀꯥꯟꯗ ꯃꯁꯤꯒꯤ ꯊꯣꯛꯏꯕ ꯊꯧꯗꯣꯛꯁꯤ ꯀꯔꯤꯅꯣ, ꯀꯅꯥꯅ ꯊꯣꯛꯍꯜꯂꯤꯕꯅꯣ, ꯀꯩꯅꯣ ꯍꯥꯏꯕꯗꯣ ꯃꯨꯟꯅ ꯌꯦꯡꯗ꯭ꯔꯤꯉꯩꯗ ꯁꯣꯁꯤꯌꯦꯜ ꯃꯦꯗꯤꯌꯥꯗ ꯀꯩꯗ ꯄꯥꯎ ꯑꯃ ꯍꯦꯛꯇ ꯁꯟꯗꯣꯔꯛꯑꯒ ꯑꯩꯈꯣꯏꯅ ꯃꯗꯨ ꯆꯨꯝꯃꯦꯅ ꯈꯜꯂꯒ ꯑꯩꯈꯣꯏꯒꯤ ꯏꯔꯥꯡ ꯆꯥꯎꯊꯣꯛꯅꯕ ꯇꯧꯕꯁꯦ, ꯃꯁꯤ ꯌꯥꯔꯤꯈꯩ ꯑꯩꯈꯣꯏ ꯇꯧꯒꯨꯝꯁꯤ꯫ 129ꯁꯨꯕ ꯃꯟ ꯀꯤ ꯕꯥꯠꯀꯤ ꯊꯧꯔꯝ ꯊꯣꯡꯖꯨ ꯑꯦꯁꯦꯝꯕ꯭ꯂꯤ ꯀꯟꯁꯇꯤꯇ꯭ꯋꯦꯟꯁꯤꯒꯤ MLA Th ꯕꯤꯁ꯭ꯋꯖꯤꯠꯀꯤ ꯌꯨꯝꯗ ꯄꯨꯟꯅ ꯇꯥꯃꯤꯟꯅꯈ꯭ꯔꯦ꯫ ꯊꯧꯔꯝ ꯑꯗꯨꯗ ꯂꯪꯊꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤ MLA ꯀꯔꯥꯝ ꯁ꯭ꯌꯥꯝ, ꯋꯥꯡꯈꯩ SCꯒꯤ MLA Thangjam Arunkumar, BJP ꯃꯅꯤꯄꯨꯔꯒꯤ ꯄ꯭ꯔꯁꯤꯗꯦꯟꯠ A ꯁꯔꯗꯥ, ꯁꯦꯛꯃꯥꯏ SCꯒꯤ MLA ꯍꯩꯈꯥꯝ ꯗꯤꯡꯒꯣ, ꯖꯤꯔꯤꯕꯥꯝ SCꯒꯤ MLA MD ꯑꯁꯕꯎꯗꯤꯟ, ꯍꯤꯌꯥꯡꯂꯝ SCꯒꯤ MLA ꯌꯨꯝꯅꯥꯝ ꯔꯥꯙꯦꯁ꯭ꯌꯥꯝ, ꯂꯝꯂꯥꯏ SCꯒꯤ MLA ꯈꯣꯡꯕꯥꯟꯇꯥꯕꯝ ꯏꯕꯣꯝꯆꯥ, ꯀꯨꯝꯕꯤ SCꯒꯤ MLA P Premchandra, Thangmeiband SCꯒꯤ MLA K Joykishan, ꯄꯥꯠꯁꯣꯏ SCꯒꯤ MLA ꯁꯥꯄꯝ ꯀꯨꯟꯖꯀꯦꯁꯣꯔꯅꯆꯤꯡꯕꯁꯤꯡꯅ ꯁꯔꯨꯛ ꯌꯥꯈꯤ꯫ ꯊꯧꯔꯝ ꯑꯗꯨꯗ ꯄ꯭ꯔꯥꯏꯝ ꯃꯤꯅꯤꯁꯇꯔꯅ ꯃꯟ ꯀꯤ ꯕꯥꯠꯇ ꯄꯜꯂꯛꯈꯤꯕ ꯁꯣꯂꯔ ꯏꯅꯔꯖꯤꯒꯤ ꯊꯕꯛ ꯇꯧꯕ ꯌꯥꯏꯔꯤꯄꯣꯛ ꯚꯥꯃꯣꯟ ꯂꯩꯀꯥꯏꯗꯒꯤ SNL energy ꯁꯣꯂꯨꯁꯟꯒꯤ ꯄ꯭ꯔꯣꯄꯥꯏꯇꯔ ꯃꯣꯏꯔꯥꯡꯊꯦꯝ ꯁꯦꯠꯄꯨ ꯈꯨꯗꯣꯜ ꯇꯝꯗꯨꯅ ꯏꯀꯥꯏ ꯈꯨꯝꯅꯕ ꯎꯠꯈꯤ꯫ ꯃꯣꯏꯔꯥꯡꯊꯦꯝ ꯁꯦꯠꯅ ꯄ꯭ꯔꯥꯏꯝ ꯃꯤꯅꯤꯁꯇꯔꯅ ꯃꯍꯥꯛꯀꯤ ꯊꯕꯛ ꯁꯛꯈꯪꯗꯨꯅ ꯃꯤꯡ ꯄꯜꯂꯛꯄꯗ ꯑꯉꯛꯄ ꯑꯃꯗꯤ ꯍꯔꯥꯎꯕ ꯐꯣꯡꯗꯣꯛꯈꯤ꯫ ꯊꯧꯔꯝꯒ ꯃꯔꯤ ꯂꯩꯅꯅ MLA Th ꯕꯤꯁ꯭ꯋꯖꯤꯠꯅ ꯃꯟ ꯀꯤ ꯕꯥꯠ ꯑꯁꯤ ꯃꯤꯌꯥꯝ ꯑꯃꯗꯤ ꯂꯩꯉꯥꯛꯀꯤ ꯃꯔꯛꯇ ꯑꯐꯕ ꯃꯔꯤ ꯁꯦꯝꯒꯠꯅꯅꯕ ꯈ꯭ꯋꯥꯏꯗꯒꯤ ꯆꯥꯎꯕ ꯐꯝꯕꯥꯛ ꯑꯃꯅꯤ ꯍꯥꯏꯈꯤ꯫ ꯄ꯭ꯂꯦꯠꯐꯣꯝꯁꯤ ꯀꯥꯟꯅꯕꯁꯤꯅ ꯀꯔꯤꯅꯣ ꯍꯥꯏ ꯀꯥꯟꯗ, ꯃꯁꯤ ꯇꯣꯉꯥꯟ ꯇꯣꯉꯥꯟꯕ ꯗꯥꯏꯂꯦꯛꯇ ꯐꯪꯉꯤ, ꯇꯣꯉꯥꯟ ꯇꯣꯉꯥꯟꯕ ꯄ꯭ꯂꯦꯠꯐꯣꯝꯁꯤꯡꯗ ꯂꯣꯏꯅꯃꯛ ꯂꯩꯔꯕꯅꯤꯅ, ꯈ꯭ꯋꯥꯏꯗꯒꯤ ꯄꯣꯄꯨꯂꯔ ꯑꯣꯏꯕ, ꯄ꯭ꯔꯤꯊꯤꯕꯤꯒꯤ ꯑꯣꯏꯕ, ꯑꯗꯨꯒ ꯄ꯭ꯔꯤꯊꯤꯕꯤꯅ ꯑꯦꯛꯁꯦꯞ ꯇꯧꯔꯕ, ꯑꯗꯨꯒ ꯋꯥꯔꯜꯒꯤ ꯑꯣꯏꯕ ꯃꯐꯝꯗ ꯑꯩꯈꯣꯏ ꯄ꯭ꯔꯥꯏꯝ ꯃꯤꯅꯤꯁꯇꯔ ꯑꯃꯒ ꯑꯗꯨꯒ ꯂꯤꯗꯔꯁꯤꯡꯒ ꯗꯥꯏꯔꯦꯛ ꯀꯅꯦꯛ ꯇꯧꯕꯒꯤ ꯑꯩꯈꯣꯏ ꯑꯣꯄꯣꯔꯆꯨꯅꯤꯇꯤ ꯄꯤꯔꯤꯕꯁꯦ ꯑꯩꯈꯣꯏ ꯚꯥꯔꯠꯀꯤ ꯊꯥꯛꯇ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯧꯕꯤꯔꯦ ꯍꯥꯏꯕ ꯋꯥꯍꯩ ꯃꯁꯤ ꯍꯦꯟꯅ ꯍꯦꯟꯅ ꯑꯩꯈꯣꯏꯅ ꯁꯞꯄꯣꯔꯠ ꯑꯃꯗꯤ ꯏꯟꯀꯔꯦꯖ ꯇꯧꯔꯀꯥꯟꯗ ꯑꯩꯈꯣꯏꯅ ꯒ꯭ꯌꯥꯟ ꯃꯌꯥꯝ ꯂꯧꯃꯤꯟꯅꯁꯤ꯫ ꯗꯣꯅꯦꯠ ꯑꯣꯔꯒꯥꯟ ꯁꯦꯚ ꯂꯥꯏꯐ ꯍꯥꯏꯕ ꯊꯤꯝꯗ ꯑꯣꯔꯒꯥꯟ ꯗꯣꯅꯦꯁꯟꯒꯤ ꯕꯥꯏꯁꯥꯏꯀꯜ ꯔꯦꯂꯤ ꯑꯃ Regional Institute of Medical Sciences, RIMS, ꯏꯝꯐꯥꯜꯅ rotary club of Imphal ꯑꯃꯗꯤ Manipur Adventure and Mountain Biking Association, ꯃꯝꯕꯥꯒ ꯈꯨꯠꯁꯝꯅꯗꯨꯅ ꯔꯤꯝꯁ ꯏꯝꯐꯥꯜꯗꯒꯤ ꯀꯛꯆꯤꯡ ꯄꯕ꯭ꯂꯤꯛ ꯁ꯭ꯀꯨꯜ ꯐꯥꯎꯕ ꯆꯠꯈ꯭ꯔꯦ꯫ ꯔꯤꯝꯁꯀꯤ ꯗꯤꯔꯦꯛꯇꯔ ꯄ꯭ꯔꯣꯐꯦꯁꯔ ꯖꯤ ꯁꯨꯅꯤꯜ ꯀꯨꯃꯥꯔ ꯁꯔꯃꯅ ꯂꯝꯊꯥꯈꯤꯕ ꯔꯦꯂꯤ ꯑꯗꯨꯒ ꯃꯔꯤ ꯂꯩꯅꯅ ꯁꯨꯅꯤꯜ ꯀꯨꯃꯥꯔꯅ ꯏꯟꯗꯤꯌꯥꯗ ꯇꯣꯉꯥꯟ ꯇꯣꯉꯥꯟꯕ ꯑꯣꯔꯒꯥꯟ ꯇ꯭ꯔꯥꯟꯁꯄ꯭ꯂꯥꯟꯠ ꯇꯧꯕꯒꯤ ꯇꯉꯥꯏꯐꯗꯕ ꯃꯤꯑꯣꯏ ꯂꯥꯈ 5ꯔꯣꯝ ꯂꯩꯕꯗ ꯃꯁꯥꯅ ꯇ꯭ꯔꯥꯟꯁꯄ꯭ꯂꯥꯟꯠ ꯇꯧꯅꯅꯕ ꯊꯣꯔꯛꯄ ꯃꯤꯑꯣꯏꯗꯤ 20,000ꯔꯣꯝꯇꯃꯛ ꯊꯣꯔꯛꯂꯤ꯫ ꯂꯩꯔꯤꯕ ꯑꯍꯥꯡꯕ ꯑꯁꯤ ꯃꯦꯟꯁꯤꯟꯅꯅꯕ ꯑꯣꯔꯒꯥꯟ ꯗꯣꯅꯦꯠ ꯇꯧꯕꯒꯤ ꯏꯍꯧ ꯍꯦꯟꯒꯠꯅꯅꯕ ꯑꯦꯋꯦꯔꯅꯦꯁ ꯄꯤꯕꯒꯤ ꯇꯉꯥꯏꯐꯗꯕ ꯂꯩꯔꯤ꯫ ꯃꯤꯑꯣꯏ ꯑꯃꯅ ꯈꯨꯗꯣꯡꯊꯤꯕ ꯊꯧꯗꯣꯛꯇ ꯂꯩꯈꯤꯗꯕꯗ ꯃꯍꯥꯛꯀꯤ ꯕ꯭ꯔꯦꯟ ꯅꯠꯇꯅ ꯑꯇꯩ ꯑꯣꯔꯒꯥꯟ ꯄꯨꯝꯅꯃꯛ ꯗꯣꯅꯦꯠ ꯇꯧꯕ ꯌꯥꯏ꯫ ꯑꯍꯤꯡꯕ ꯃꯤ ꯑꯃꯅ ꯗꯣꯅꯦꯠ ꯇꯧꯕꯗꯤ ꯑꯣꯔꯒꯥꯟ ꯂꯣꯏꯅꯃꯛ ꯌꯥꯗꯕꯅ ꯂꯩꯈꯤꯗ꯭ꯔꯕ ꯃꯇꯨꯡꯗ ꯗꯣꯅꯦꯠ ꯇꯧꯕꯅ ꯃꯤꯑꯣꯏ ꯀꯌꯥꯗ ꯀꯥꯟꯅꯕ ꯄꯤꯕ ꯉꯝꯒꯅꯤ꯫ ꯏꯁꯥꯒꯤ ꯑꯣꯔꯒꯥꯟ ꯗꯣꯅꯦꯠ ꯇꯧꯗꯨꯅ ꯂꯩꯈꯤꯗ꯭ꯔꯕ ꯃꯇꯨꯡꯗ ꯃꯤꯑꯣꯏ ꯀꯌꯥꯗ ꯀꯥꯟꯅꯕ ꯄꯤꯔꯝꯅꯅꯕ ꯑꯣꯔꯒꯥꯟ ꯗꯣꯅꯔ ꯑꯣꯏꯕꯤꯌꯨ ꯍꯥꯏꯅ ꯑꯥꯄꯤꯜ ꯇꯧꯔꯤ꯫ ꯗꯤꯁꯤꯁ ꯑꯣꯔꯒꯥꯟ, ꯍꯥꯏꯗꯤ ꯑꯦꯛꯁꯤꯗꯦꯟ ꯇꯧꯕꯗ ꯏꯃꯨꯡꯒꯤ ꯂꯩꯇꯕ ꯃꯤ ꯑꯃꯗꯨꯅ ꯃꯥꯒꯤ ꯑꯣꯔꯒꯥꯟꯗꯨ ꯄꯤꯔꯝꯃꯒ, then another life, many life can be supported. ꯑꯗꯨꯒ ꯉꯁꯥꯏ ꯒꯦꯞ ꯂꯩꯔꯤꯕ 5 ꯂꯥꯛꯁꯀꯤ ꯗꯤꯃꯥꯟꯗꯨꯗꯒꯤ ꯑꯩꯈꯣꯏ 18-19 ꯊꯥꯎꯖꯟ ꯈꯛ ꯂꯩꯕꯁꯤ ꯀꯃꯥꯏꯅ over the period of time ꯃꯌꯥꯝꯁꯤ ꯑꯩꯈꯣꯏꯒꯤ ꯒꯦꯞꯁꯦ ꯃꯦꯟꯈꯠꯀꯗꯒꯦ ꯍꯥꯏꯕꯁꯤꯗ ꯃꯌꯥꯝ ꯄꯨꯂꯞ ꯑꯦꯐꯔꯠ ꯑꯃ ꯇꯧꯅꯕ ꯉꯁꯤꯒꯤ ꯁꯥꯏꯀꯜ ꯔꯦꯂꯤꯒꯤ ꯊ꯭ꯔꯨꯗ ꯑꯩꯅ ꯃꯌꯥꯝꯗ ꯑꯄꯤꯜ ꯇꯧꯖꯔꯤ꯫ ꯔꯦꯂꯤ ꯑꯗꯨꯅ ꯀꯛꯆꯤꯡ ꯌꯧꯔꯕ ꯃꯇꯨꯡꯗ ꯑꯦꯋꯦꯔꯅꯦꯁ ꯄ꯭ꯔꯣꯒ꯭ꯔꯥꯝ ꯄꯥꯡꯊꯣꯛꯈꯤ꯫ ꯑꯦꯋꯦꯔꯅꯦꯁ ꯄ꯭ꯔꯣꯒ꯭ꯔꯥꯝ ꯑꯗꯨꯗ ꯔꯤꯝꯁꯀꯤ MS doctor and ꯁꯟꯖꯤꯐꯅ ꯑꯩꯈꯣꯏꯅ ꯂꯩꯈꯤꯗ꯭ꯔꯕ ꯃꯇꯨꯡꯗ ꯑꯩꯈꯣꯏꯒꯤ ꯍꯛꯆꯥꯡꯒꯤ ꯀꯌꯥꯠꯁꯤꯡ ꯀꯠꯊꯣꯛꯂꯝꯗꯨꯅ ꯃꯤꯑꯣꯏ ꯀꯌꯥꯒꯤ ꯄꯨꯟꯁꯤ ꯀꯟꯕ ꯌꯥꯏ, ꯃꯃꯜ ꯌꯥꯝꯂꯕ ꯄꯨꯟꯁꯤ ꯀꯌꯥꯕꯨ ꯀꯟꯅꯅꯕꯒꯤꯗꯃꯛ ꯍꯤꯡꯂꯤꯉꯩꯗ ꯍꯛꯆꯥꯡ ꯀꯌꯥꯠ ꯀꯠꯊꯣꯛꯄꯤꯔꯝꯃꯨ ꯍꯥꯏꯈꯤ꯫ ꯑꯩꯈꯣꯏꯅ ꯂꯩꯈꯤꯗ꯭ꯔꯕ ꯃꯇꯨꯡꯗꯁꯨ ꯑꯩꯈꯣꯏꯒꯤ ꯄꯨꯟꯁꯤꯁꯤ ꯍꯤꯡꯍꯧꯕ ꯌꯥꯏ꯫